ꯂꯩꯉꯥꯛ ꯆꯨꯞꯂꯤ ꯄꯥꯏꯔꯤꯕꯁꯤꯡꯅ ꯀꯣꯟꯁꯇꯤꯇ꯭ꯌꯨꯁꯟꯒꯤ ꯄ꯭ꯔꯣꯚꯤꯖꯟꯁꯤꯡ ꯉꯥꯛꯅ ꯆꯠꯂꯤꯕ꯭ꯔꯥ ꯅꯠꯇ꯭ꯔꯒ ꯀꯣꯟꯁꯇꯤꯇ꯭ꯌꯨꯁꯟ ꯈꯣꯡꯒꯥꯎꯅꯔꯤꯕ꯭ꯔꯥ ꯍꯥꯏꯕꯁꯤ ꯉꯁꯤꯒꯤ ꯃꯤꯔꯣꯜꯅ ꯀꯨꯞꯅ ꯌꯦꯡꯕ ꯃꯊꯧ ꯇꯥꯏ ꯍꯥꯏꯅ CLP leader Okram ꯏꯕꯣꯕꯤꯅ ꯐꯣꯡꯗꯣꯛꯈ꯭ꯔꯦ꯫ ꯋꯥꯐꯝ ꯑꯁꯤ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯂꯤꯒꯦꯜ ꯗꯤꯄꯥꯔꯠꯃꯦꯟꯠꯅ ꯁꯤꯟꯗꯨꯅ ꯉꯁꯤ ꯀꯣꯡꯒ꯭ꯔꯦꯁ ꯚꯋꯟꯗ ꯄꯥꯡꯊꯣꯛꯄ 75ꯁꯨꯕ ꯀꯣꯟꯁꯇꯤꯇ꯭ꯌꯨꯁꯟ ꯗꯦꯒꯤ ꯊꯧꯔꯝꯗ ꯃꯍꯥꯛꯅ ꯐꯣꯡꯗꯣꯛꯈꯤꯕꯅꯤ꯫ ꯏꯟꯗꯤꯌꯥꯒꯤ ꯀꯣꯟꯁꯇꯤꯇ꯭ꯌꯨꯁꯟ ꯑꯦꯗꯣꯞ ꯇꯧꯈꯤꯕ ꯅꯨꯃꯤꯠ ꯀꯨꯝꯖꯥ ꯏꯪ 1949ꯒꯤ ꯅꯣꯕꯦꯝꯕꯔ 26 ꯑꯁꯤ ꯅꯤꯡꯁꯤꯡꯗꯨꯅ ꯂꯩꯕꯥꯛ ꯁꯤꯟꯕ ꯊꯨꯡꯅ ꯄꯥꯡꯊꯣꯛꯂꯤꯕ ꯊꯧꯔꯝ ꯑꯗꯨꯒ ꯃꯔꯤ ꯂꯩꯅꯅ CLP leader Okram ꯏꯕꯣꯕꯤꯅ ꯍꯥꯏ, ꯏꯟꯗꯤꯌꯥꯒꯤ ꯀꯣꯟꯁꯇꯤꯇ꯭ꯌꯨꯁꯟ ꯑꯦꯗꯣꯞ ꯇꯧꯈꯤꯕ ꯅꯨꯃꯤꯠ ꯑꯁꯤ ꯅꯤꯡꯁꯤꯡꯗꯨꯅ ꯉꯁꯤ ꯄꯥꯡꯊꯣꯛꯂꯤꯕ ꯊꯧꯔꯝ ꯑꯁꯤ ꯌꯥꯝꯅ ꯃꯔꯨ ꯑꯣꯏꯕ ꯑꯃꯅꯤ꯫ ꯆꯍꯤ 200ꯔꯣꯝ ꯕ꯭ꯔꯤꯇꯤꯁꯅ ꯂꯣꯏꯂꯝ ꯂꯩꯉꯥꯛ ꯂꯤꯡꯗꯨꯅ ꯂꯥꯛꯈ꯭ꯔꯕ ꯃꯇꯨꯡ, ꯐꯤꯗꯝꯅꯤꯡꯉꯥꯏ ꯑꯣꯏꯕ ꯂꯨꯆꯤꯡꯕ ꯀꯌꯥ ꯊꯋꯥꯏꯅ ꯄꯣꯟꯊꯥ ꯄꯤꯗꯨꯅ ꯅꯤꯡꯇꯝ ꯏꯍꯧ ꯍꯧꯕꯗꯒꯤ ꯏꯟꯗꯤꯌꯥ ꯅꯤꯡꯇꯝꯕ ꯐꯪꯈꯤꯕꯅꯤ꯫ ꯀꯨꯝꯖꯥ ꯏꯪ 1947ꯀꯤ ꯑꯣꯒꯁ 15ꯗ ꯏꯟꯗꯤꯌꯥ ꯅꯤꯡꯇꯝꯕ ꯐꯪꯂꯕ ꯃꯇꯨꯡꯗ, ꯅꯤꯡꯊꯧ ꯄꯥꯟꯕ ꯂꯩꯕꯥꯛ ꯀꯌꯥ ꯄꯨꯟꯁꯤꯟꯗꯨꯅ ꯏꯟꯗꯤꯌꯥ ꯑꯁꯤ ꯌꯨꯅꯤꯌꯟ ꯑꯃ ꯑꯣꯏꯅ ꯁꯦꯝꯒꯠꯂꯛꯈꯤꯕꯅꯤ꯫ ꯁꯛ ꯆꯨ ꯃꯥꯟꯅꯗꯕ, ꯂꯥꯏꯅꯤꯡ ꯂꯥꯏꯁꯣꯟ ꯇꯤꯟꯅꯗꯕ ꯑꯃꯗꯤ ꯂꯣꯟ ꯃꯥꯟꯅꯗꯕ ꯐꯨꯔꯨꯞ ꯀꯌꯥ ꯑꯃꯠꯇ ꯑꯣꯏꯅ ꯊꯣꯡ ꯆꯞ ꯃꯥꯟꯅꯅ ꯅꯨꯡꯁꯤ ꯆꯥꯟꯅꯅ ꯍꯤꯡꯃꯤꯟꯅꯕ ꯉꯝꯅꯕ ꯏꯟꯗꯤꯌꯥꯒꯤ ꯀꯣꯟꯁꯇꯤꯇ꯭ꯌꯨꯁꯟ ꯑꯁꯤ ꯗ꯭ꯔꯥꯐ ꯇꯧꯈꯤꯕꯅꯤ꯫ ꯀꯨꯝꯖꯥ ꯏꯪ 1949ꯒꯤ ꯅꯣꯕꯦꯝꯕꯔ 26ꯇ ꯑꯦꯗꯣꯞ ꯇꯧꯈꯤꯕ ꯏꯟꯗꯤꯌꯥꯒꯤ ꯀꯣꯟꯁꯇꯤꯇ꯭ꯌꯨꯁꯟ ꯑꯁꯤ ꯃꯥꯂꯦꯝꯒꯤ ꯈ꯭ꯋꯥꯏꯗꯒꯤ ꯆꯥꯎꯕ ꯀꯣꯟꯁꯇꯤꯇ꯭ꯌꯨꯁꯟ ꯑꯃ ꯑꯣꯏꯔꯤ꯫ ꯆꯍꯤ 75 ꯁꯨꯔꯕ ꯀꯣꯟꯁꯇꯤꯇ꯭ꯌꯨꯁꯟ ꯑꯁꯤ ꯀꯔꯝꯕ ꯐꯤꯕꯝꯗ ꯍꯧꯖꯤꯛ ꯂꯩꯔꯤ ꯍꯥꯏꯕꯁꯤ ꯅꯧꯍꯧꯅꯅ ꯌꯦꯡꯕ ꯆꯪꯏ꯫ ꯁꯦꯟꯇꯔ ꯑꯃꯗꯤ ꯁ꯭ꯇꯦꯠ ꯑꯅꯤꯃꯛꯇ ꯂꯩꯉꯥꯛ ꯄꯥꯏꯔꯤꯕ BJPꯒꯤ ꯗꯕꯜ ꯏꯟꯖꯤꯟ ꯑꯁꯤꯅ ꯂꯩꯕꯥꯛ ꯑꯁꯤꯒꯤ ꯀꯣꯟꯁꯇꯤꯇ꯭ꯌꯨꯁꯟ ꯑꯁꯤ ꯉꯥꯛꯇꯨꯅ ꯊꯕꯛ ꯇꯧꯔꯤꯕ꯭ꯔꯥ ꯍꯥꯏꯕꯁꯤ ꯉꯁꯤꯗꯤ ꯀꯨꯞꯅ ꯅꯩꯅꯕ ꯃꯊꯧ ꯇꯥꯏ꯫ ꯁ꯭ꯇꯦꯠ ꯑꯁꯤꯒꯤ BJPꯅ ꯂꯨꯆꯤꯡꯕ ꯂꯩꯉꯥꯛ ꯑꯁꯤꯅ ꯆꯠꯊꯔꯤꯕ ꯊꯕꯛ ꯊꯧꯔꯝꯁꯤꯡ ꯑꯁꯤ ꯀꯣꯟꯁꯇꯤꯇ꯭ꯌꯨꯁꯟꯒꯤ ꯄ꯭ꯔꯣꯚꯤꯖꯟꯁꯤꯡ ꯉꯥꯛꯂꯤꯕ꯭ꯔꯥ ꯅꯠꯇ꯭ꯔꯒ ꯈꯣꯡꯒꯥꯎꯅꯔꯤꯕ꯭ꯔꯥ ꯍꯥꯏꯕꯁꯤ ꯅꯩꯅꯕ ꯆꯪꯏ꯫ ꯂꯣꯀꯦꯜ ꯕꯣꯗꯤ ꯅꯠꯇ꯭ꯔꯒ ꯁ꯭ꯇꯦꯠ ꯑꯦꯁꯦꯝꯕ꯭ꯂꯤ ꯅꯠꯇ꯭ꯔꯒꯅ ꯄꯥꯔꯂꯤꯌꯥꯃꯦꯟꯠ ꯍꯥꯏꯕꯁꯤ ꯃꯇꯝ ꯂꯣꯏꯔꯕꯗꯤ ꯅꯧꯅ ꯃꯤꯈꯜ ꯄꯥꯡꯊꯣꯛꯇꯨꯅ ꯑꯅꯧꯕ ꯃꯤꯍꯨꯠ ꯈꯟꯕ ꯍꯥꯏꯕꯁꯤ ꯀꯣꯟꯁꯇꯤꯇ꯭ꯌꯨꯁꯟꯅ ꯄꯤꯔꯤꯕ ꯄ꯭ꯔꯣꯚꯤꯖꯟꯅꯤ꯫ ꯑꯗꯨꯕꯨ ꯁ꯭ꯇꯦꯠ ꯑꯁꯤꯒꯤ ꯑꯣꯏꯅꯗꯤ ꯃꯇꯝ ꯁꯨꯔꯕ ꯂꯣꯀꯦꯜ ꯕꯣꯗꯤꯒꯤ ꯃꯤꯈꯜ ꯍꯧꯖꯤꯛ ꯐꯥꯎꯕ ꯄꯥꯡꯊꯣꯛꯇꯅ ꯂꯩꯔꯤ꯫ ꯊꯧꯑꯣꯡ ꯑꯁꯤ ꯀꯣꯟꯁꯇꯤꯇ꯭ꯌꯨꯁꯟꯒꯤ ꯋꯥꯡꯃꯗꯅꯤ꯫ ꯃꯁꯤꯅ ꯁ꯭ꯇꯦꯠ ꯑꯁꯤꯗ ꯂꯩꯉꯥꯛꯂꯤꯕ BJPꯒꯤ ꯂꯩꯉꯥꯛ ꯑꯁꯤ ꯀꯣꯟꯁꯇꯤꯇ꯭ꯌꯨꯁꯟꯒꯤ ꯄ꯭ꯔꯣꯚꯤꯖꯟꯁꯤꯡ ꯉꯥꯛꯇꯨꯅ ꯆꯠꯂꯤꯕ꯭ꯔꯥ ꯅꯠꯇ꯭ꯔꯒ ꯈꯣꯡꯒꯥꯎꯅꯔꯤꯕ꯭ꯔꯥ ꯍꯥꯏꯕꯁꯤ ꯑꯗꯨꯃꯛ ꯃꯌꯦꯛ ꯁꯦꯡꯅ ꯇꯥꯛꯆꯔꯕꯅꯤ ꯍꯥꯏꯅꯁꯨ ꯃꯍꯥꯛꯅ ꯃꯈꯥ ꯇꯥꯈꯤ꯫ ꯃꯇꯝ ꯃꯇꯝꯒꯤ ꯁꯔꯀꯥꯔꯗꯤ ꯁꯔꯀꯥꯔ ꯑꯃꯃꯨꯛ ꯂꯩꯒꯅꯤ, ꯁꯔꯀꯥꯔ ꯑꯃꯃꯨꯛ ꯆꯠꯈꯤꯅꯤ, ꯁꯔꯀꯥꯔ ꯑꯃꯃꯨꯛ ꯂꯥꯛꯀꯅꯤ꯫ ꯇꯧꯕꯇꯕꯨ ꯃꯇꯝ ꯃꯇꯝꯒꯤ ꯁꯔꯀꯥꯔꯗꯨꯅ ꯁꯦꯟꯇꯔꯗ ꯂꯩꯕ NDAꯒꯤ ꯒꯚꯔꯟꯃꯦꯟꯠ ꯑꯣꯏꯕ ꯌꯥꯏ꯫ ꯍꯧꯖꯤꯛꯀꯤ ꯀꯟꯇꯦꯛꯁꯇꯅꯤꯀꯣ ꯑꯩꯅ ꯄꯟꯖꯔꯛꯂꯤꯁꯦ꯫ ꯃꯅꯤꯄꯨꯔꯗ ꯂꯩꯕ BJPꯅ ꯂꯨꯆꯤꯡꯕ ꯁꯔꯀꯥꯔ ꯑꯣꯏꯕ ꯌꯥꯏ꯫ ꯁꯪꯕꯤꯙꯥꯟꯒꯤ ꯄ꯭ꯔꯣꯚꯤꯖꯟ ꯃꯌꯥꯝ ꯌꯥꯎꯔꯤꯕꯁꯦ, ꯃꯁꯤꯒꯤ ꯃꯇꯨꯡ ꯏꯟꯅ ꯆꯠꯂꯤꯕ꯭ꯔꯥ, ꯃꯁꯤ ꯚꯥꯏꯑꯣꯂꯦꯠ ꯇꯧꯔꯕ꯭ꯔꯥ ꯇꯧꯗꯕ꯭ꯔꯥ ꯍꯥꯏꯕꯁꯦ, ꯑꯗꯨꯗ ꯑꯩꯈꯣꯏ ꯑꯣꯄꯣꯖꯤꯁꯟꯅꯦꯅ ꯍꯥꯏꯖꯕꯒꯤ ꯋꯥ ꯅꯠꯆꯗꯦꯀꯣ꯫ ꯁꯦꯟꯇꯔꯗ ꯂꯩꯔꯤꯕ NDAꯒꯤ ꯒꯚꯔꯟꯃꯦꯟꯠ ꯁ꯭ꯔꯤ ꯅꯔꯦꯟꯗ꯭ꯔ ꯃꯣꯗꯤ, ꯃꯅꯤꯄꯨꯔꯗꯅ ꯂꯩꯔꯤꯕ BJPꯒꯤ ꯁꯔꯀꯥꯔ, ꯁ꯭ꯔꯤ ꯕꯤꯔꯦꯟꯅ ꯂꯨꯆꯤꯡꯕ ꯁꯔꯀꯥꯔꯁꯦ, ꯑꯩꯈꯣꯏ ꯑꯣꯄꯣꯖꯤꯁꯟꯅꯦꯅ ꯃꯣꯏꯗ ꯆꯥꯔꯖ ꯇꯧꯕꯒꯤ ꯋꯥ ꯅꯠꯇꯕ, ꯐꯦꯛ ꯉꯥꯛꯇꯅꯤ ꯑꯩꯈꯣꯏꯅ ꯍꯥꯏꯖꯔꯤꯁꯦ꯫ ꯃꯣꯏ ꯁꯪꯕꯤꯙꯥꯟꯁꯦ ꯃꯁꯤꯒꯤ ꯃꯇꯨꯡ ꯏꯟꯅ ꯆꯠꯂꯤꯕ ꯆꯠꯇꯕ꯭ꯔꯥ? ꯁꯪꯕꯤꯙꯥꯟ ꯗꯔꯀꯥꯔ ꯂꯩꯇꯦ, ꯑꯥꯏꯟ ꯗꯔꯀꯥꯔ ꯂꯩꯇꯦ, ꯑꯩꯈꯣꯏ ꯇꯧꯅꯤꯡꯕ ꯇꯧꯔꯒ ꯂꯣꯏꯔꯦ ꯆꯠꯂꯤꯕ꯭ꯔꯥ? ꯑꯩꯈꯣꯏ ꯍꯟꯅ ꯍꯟꯅ ꯅꯩꯅꯔꯤꯕꯗꯨꯅꯤ꯫ ꯁꯪꯕꯤꯙꯥꯟꯒꯤ ꯁꯤꯗ ꯌꯥꯎꯔꯤꯕ ꯄ꯭ꯔꯣꯚꯤꯖꯟ ꯍꯥꯏꯕ ꯇꯥꯔꯦ, ꯀꯣꯟꯁꯇꯤꯇ꯭ꯌꯨꯁꯟꯗ ꯌꯥꯎꯔꯤꯕꯁꯦ, ꯏꯂꯦꯛꯇꯦꯠ ꯃꯦ ꯕꯤ ꯂꯣꯀꯦꯜ ꯕꯣꯗꯤ ꯈꯪꯗꯦ, MLA ꯈꯪꯗꯦ, ꯄꯥꯔꯂꯤꯌꯥꯃꯦꯟꯠꯀꯤ ꯈꯪꯗꯦ, ꯆꯍꯤ 5 ꯐꯥꯔꯛꯑꯗꯤ ꯃꯥꯒꯤ ꯇꯥꯝꯗꯨ ꯂꯣꯏꯔꯒꯗꯤ ꯑꯃꯨꯛ ꯏꯂꯦꯛꯁꯟ ꯇꯧꯕꯤꯕ ꯍꯥꯏꯕꯁꯦ ꯃꯁꯥꯅ ꯇꯥꯕ ꯅꯠꯇ꯭ꯔꯕ? ꯃꯁꯤ ꯑꯣꯇꯣꯃꯦꯇꯤꯛ ꯅꯠꯇ꯭ꯔꯕ? ꯋꯤꯗꯥꯎꯠ ꯑꯦꯅꯤ ꯔꯤꯖꯟ ꯏꯂꯦꯛꯁꯟ ꯇꯧꯗꯕ ꯍꯥꯏꯕꯁꯦ ꯚꯥꯏꯑꯣꯂꯦꯁꯟ ꯑꯣꯐ the constitution. ꯁꯤ ꯑꯩꯈꯣꯏ ꯑꯣꯄꯣꯖꯤꯁꯟꯅꯦꯅ ꯃꯣꯏꯅ ꯆꯩꯕꯒꯤ ꯋꯥ ꯅꯠꯇꯦꯕ꯫ ꯁꯔꯀꯥꯔ ꯄꯥꯏꯔꯤꯕ BJPꯅ ꯑꯃꯨꯛꯇ ꯈꯨꯝꯃꯛꯑꯣꯕ꯫ ꯁꯪꯕꯤꯙꯥꯟꯒꯤ ꯄ꯭ꯔꯣꯚꯤꯖꯟꯁꯦ ꯚꯥꯏꯑꯣꯂꯦꯠ ꯇꯧꯔꯤꯕ꯭ꯔꯥ ꯇꯧꯗꯕ꯭ꯔꯥ ꯍꯥꯏꯕꯁꯦ꯫ ꯉꯁꯤꯒꯤ ꯊꯧꯔꯝ ꯑꯗꯨꯗ CLP leader Okram ꯏꯕꯣꯕꯤ, MPCCꯒꯤ president MLA K Meghachandra, CWCꯒꯤ member ꯀꯥꯏꯈꯥꯉꯝ, India block ꯃꯅꯤꯄꯨꯔꯒꯤ ꯀꯟꯚꯦꯅꯔ KSH Santa, MPCCꯒꯤ legal ꯗꯤꯄꯥꯔꯠꯃꯦꯟꯠꯀꯤ chairman S ꯁ꯭ꯌꯥꯝꯆꯔꯟꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯗ MPCCꯒꯤ ꯄ꯭ꯔꯦꯁꯤꯗꯦꯟꯠ K ꯃꯦꯘꯆꯟꯗ꯭ꯔꯅ ꯂꯨꯆꯤꯡꯗꯨꯅ ꯀꯟꯁꯇꯤꯇ꯭ꯌꯨꯁꯟ ꯑꯣꯐ ꯏꯟꯗꯤꯌꯥꯒꯤ ꯄ꯭ꯔꯤꯑꯦꯝꯕꯜꯒꯤ ꯋꯥꯔꯣꯜ ꯄꯨꯟꯅ ꯄꯥꯃꯤꯟꯅꯗꯨꯅ ꯃꯗꯨ ꯉꯥꯛꯅ ꯆꯠꯅꯕ ꯋꯥꯁꯛ ꯂꯧꯃꯤꯟꯅꯈꯤ꯫ ꯊꯧꯔꯝ ꯑꯗꯨꯗ ꯀꯟꯁꯇꯤꯇ꯭ꯌꯨꯁꯟ ꯑꯣꯐ ꯏꯟꯗꯤꯌꯥꯒꯤ ꯂꯥꯏꯔꯤꯛ MPCCꯒꯤ ꯄ꯭ꯔꯦꯁꯤꯗꯦꯟꯠ K ꯃꯦꯘꯆꯟꯗ꯭ꯔꯅ ꯄ꯭ꯔꯦꯁꯤꯗꯤꯌꯝ ꯃꯦꯝꯕꯔ ꯑꯃꯗꯤ MPCCꯒꯤ ꯃꯀꯣꯛ ꯊꯣꯡꯕ ꯑꯣꯐꯤꯁꯤꯌꯦꯜꯁꯤꯡꯗ ꯈꯨꯗꯣꯜ ꯇꯝꯈꯤ꯫